라고 야 타비우 파우지 소이더브네 소이드래 항도 마야람비디 그람 얘기되고 마뿌기디 탐반 눅시 아이기 센 가랄로 호직다 할도가 성화 수르베 망세 헤본두 아코이나 망이시디 그란 한비도리게 쩔로하다 마탕한게 ngachine senyamage jani cho mean thasilo 눅시 나타 따우노 아이나 이세 야드디 깨나 대자로이 yamlingbe moni ne adu erdi ngasigidi ne ragause thuptum batare 눅시 미우시 따바 따우노 아할람만나 꼰데 마틱 똑토로포 타박다수 러바이 마사 얌 타이나 에 이따 어이 바이 사슬라오 바이 oi pang dup sing nari le di lang ne ta na naptana aidi ika wi ne ichi sak lama mani chengap ta lahdum ni ko osh ine zengi jimaga alu ki jima khaim ta ga loge ne ine kaya tarage Sama tare bema. se ine as nungsa sisu aroi bini sari se ice cream ta saro khige ice cream ta loge ba Karaman bema. kharasu hongba kharasu hauba Aikoi di kuntra bi bidang ai ne. kuntra piraga inghan doi saruk pudi pukri do ina jong thajarage nga saram ta su pharakani Leisa bi ne sibu kaya li no ne. Se loro. as on fa se lupa tara di yauri 이제 네가 그러잖아. 이제 호 이제 가서 그러잖아. 이제 호 이제 아스 라우 Hey, angaubi. Na thibong to saning abasu. Chaningi habi adro. Imung da sangai ke gino. Nangi angaubu leina do. Isa sing na sita sandu omge hairo. Hey, angaubi. 나진도 고모네. 이제 가져올게. 이나마 가져올게. 이제도 보빌스 가기노 이나마. 이베 만웅시. 나찌 미만아 드비 angau비세. 조리라 타우리라. 불라가 탐무 야드로. 이몽다 상라가 앙앙기 탐리바 삭세. 사토미버니네. 이나마 이제는 싹기바 싹도. 아이 싱저게 이나마. 하하요. 너희는 통화가 피라고 삭도 아이네 사르니 해. 마네 이몽시다 상학보다. 이사싱세. 다오가 야도보 만디에. 마세. 미만아 드비 angau비네. 야래 이나마. 똑비로. 아이 이제세. 바진도를 탐절하게. 이제 짜실라. 호 부비크로. 라오. 가리기노 낭나 미기 메움드데 짝사위두버. 아이나 낭기 가리 왈한게. 이야 아시다 가리그 멈다 싸바다. 아이나 낭기 사룩다 막다브라. 하요. 세 하요. 누시 kapkanoba nang kappada ai su kapningeba ai sakto lamanda na charabane ba nungshi 이제 Nungshini ne. Ushidi hekta hairagi. Nushi kai chalui no. 와이 빅루브네 따domba. Ei pubiuro. 야니다.
ꯌꯥꯝꯕꯁꯨ ꯅꯠꯇꯦ ꯏꯁꯥꯅ ꯉꯝꯕ ꯊꯕꯛꯇꯤ ꯏꯁꯥꯅ ꯉꯝꯃꯤꯈꯩ ꯇꯧꯈꯤꯅꯤ ꯑꯗꯣ ꯋꯥ ꯑꯝꯇ ꯍꯥꯏꯒꯦ ꯀꯩꯅꯣ ꯍꯥꯏꯒꯗꯕꯗꯣ ꯁꯠ ꯁꯠ ꯍꯥꯏꯔꯣ ꯀꯣꯛꯇ ꯄꯨꯔꯤꯁꯦ ꯂꯁꯤꯡ ꯅꯠꯇꯦ ꯐꯥꯒꯤꯗꯒꯤ ꯂꯨꯝꯊꯔꯛꯏꯅꯦ ꯑꯁ ꯉꯥꯛꯇꯪ ꯊꯝꯈꯣꯕꯁꯦ ꯑꯩꯒꯤꯁꯦ ꯑꯔꯨꯕ ꯋꯥꯅꯦꯕ ꯑꯩꯈꯣꯏ ꯃꯥꯗꯣ ꯑꯍꯟ ꯑꯣꯏꯁꯤꯜꯂꯦ ꯃꯃꯧ ꯄꯥꯝꯃꯦ ꯍꯥꯏꯔꯛꯑꯦ ꯑꯗꯣ ꯀꯃꯥꯏꯅ ꯇꯧꯁꯤ ꯍꯥꯏꯅꯣꯕ ꯆꯠꯂꯨꯅꯦꯍꯦ ꯅꯣꯏ ꯃꯥꯒꯤ ꯃꯃꯧꯕꯨ ꯑꯩ ꯊꯤꯕꯤꯌꯣ ꯍꯥꯏꯔꯣ ꯑꯁꯤꯕꯨ ꯋꯥꯅꯦꯅ ꯅꯨꯡꯁꯤ ꯅꯪꯁꯦ ꯑꯉꯥꯡ ꯌꯥꯝ ꯃꯥꯜꯂꯦ ꯃꯤꯅ ꯍꯥꯏꯔꯤꯁꯦ ꯈꯪꯉꯤꯔꯥ ꯈꯪꯖꯤꯟꯅꯗ꯭ꯔꯤꯔꯥ ꯒ꯭ꯌꯥꯟ ꯑꯃ ꯇꯥꯗ꯭ꯔꯦ ꯍꯥꯏꯁꯤꯅꯤ ꯇꯥꯇꯣꯝꯕ ꯑꯩꯁꯨ ꯃꯤꯅꯦ ꯑꯗꯨꯕꯨ ꯃꯇꯥꯡ ꯃꯇꯝꯒꯤ ꯃꯇꯨꯡ ꯏꯟꯅ ꯑꯩꯒꯤ ꯄꯨꯟꯁꯤꯒꯤ ꯂꯝꯕꯤ ꯆꯠꯇꯕ ꯌꯥꯗꯦ ꯐꯔꯦꯁꯦ ꯑꯩꯈꯣꯏ ꯆꯦꯒꯤ ꯆꯥꯛꯀꯧꯕ ꯍꯥꯏꯕꯗꯣ ꯅꯪ ꯈꯔ ꯑꯝꯇ ꯆꯠꯃꯤꯟꯅꯧꯁꯦ ꯑꯩꯈꯣꯏꯗꯤ ꯅꯨꯄꯥ ꯌꯥꯎꯗꯕꯅꯤ나 ꯅꯨꯄꯤꯅ ꯍꯥꯏꯕꯗꯣ ꯇꯧꯍꯣꯏꯗꯦ ꯍꯥꯏꯅꯩꯕ ꯍꯣꯏꯅꯦ ꯑꯗꯨꯕꯨꯗꯤ ꯆꯠꯃꯤꯟꯅꯔꯨꯁꯦ ꯏꯆꯦ ꯀꯕꯣꯛꯂꯩꯁꯨ ꯃꯇꯣꯝꯗ ꯂꯩꯍꯧꯔꯤ ꯅꯠꯇ꯭ꯔꯣ ꯐꯔꯦ ꯑꯗꯨꯗꯤ ꯊꯦꯡꯖꯤꯜꯂꯛꯑꯦ ꯆꯪꯉꯣ ꯍꯣꯏ ꯆꯠꯂꯤꯀꯣ ꯇꯥꯇꯣꯝꯕ ꯍꯣꯏ ꯅꯨꯡꯁꯤ ꯑꯩ ꯁꯥꯟꯅꯄꯣꯠ ꯂꯩꯔꯛꯑꯕꯣ ꯂꯩꯔꯛꯑꯦ ꯁꯦ ꯑꯩꯗꯤ ꯅꯪ ꯂꯥꯛꯄ ꯉꯥꯏꯕꯗ ꯋꯥꯕꯅ ꯁꯤꯗꯣꯔꯦ ꯃꯤ ꯂꯥꯛꯄ ꯉꯥꯏꯕꯕꯨ ꯁꯤꯕ ꯍꯧꯅꯕ꯭ꯔꯣ ꯁꯤꯗ꯭ꯔꯁꯨ ꯌꯥꯝ ꯋꯥꯏ ꯑꯩꯗꯤ ꯅꯪꯅ ꯈꯨꯠꯁꯨ ꯄꯨꯜꯂꯒ ꯊꯝꯕꯤꯔꯦ ꯆꯠꯄꯁꯨ ꯑꯃꯠꯇ ꯌꯥꯗ꯭ꯔꯦ ꯃꯐꯝꯁꯤꯗ ꯁꯨꯝ ꯂꯩꯕꯁꯦ ꯋꯥꯏ ꯈꯪꯉꯕꯣ ꯑꯗꯣ ꯅꯨꯡꯁꯤ ꯑꯩ ꯄꯨꯜꯂꯤꯕꯁꯦ ꯑꯝꯇ ꯂꯧꯊꯣꯛꯄꯤꯌꯣꯕ ꯌꯥꯝ ꯅꯨꯡꯉꯥꯏꯇꯦ ꯍꯥꯏꯕ ꯑꯩ ꯑꯝꯇ ꯄꯦꯟꯅ ꯁꯥꯟꯅꯒꯦꯕ ꯌꯥꯗꯦ ꯏꯆꯦꯒꯤ ꯁꯥꯟꯅꯅꯕꯗꯣ ꯑꯩ ꯂꯣꯏ ꯂꯩꯔꯛꯀꯦ ꯏꯆꯦꯗꯤ ꯂꯝ ꯌꯥꯝ ꯍꯦꯜꯂꯦ ꯏꯆꯦꯅ ꯁꯥꯟꯅꯕ ꯆꯠꯈ꯭ꯔꯗꯤ ꯀꯅꯥꯅ ꯌꯨꯝꯁꯦ ꯁꯪꯕꯤꯅꯦ ꯍꯣꯏ ꯑꯗꯨꯁꯨ ꯆꯨꯝꯃꯤꯕꯅꯤꯅꯦ ꯑꯁ ꯑꯩꯗꯤ ꯑꯉꯥꯎꯕꯤꯒ ꯆꯞ ꯃꯥꯟꯅꯔꯦꯗ ꯋꯥꯈꯟꯒ ꯑꯝꯇ ꯌꯥꯎꯗꯦ ꯐꯔꯦꯁꯦ ꯏꯆꯦ ꯑꯩꯅ ꯋꯥꯏ ꯄꯦꯛꯂꯨꯔꯤꯁꯦ ꯏꯆꯦꯒꯤ ꯏꯁꯤꯡ ꯁꯥꯍꯜꯂꯒ ꯏꯆꯦ ꯏꯔꯨꯖꯅꯕꯅꯦ ꯍꯣꯔꯦꯟꯗꯤ ꯐꯖꯅ ꯏꯔꯨꯖꯊꯣꯛꯁꯤꯀꯣ ꯏꯆꯦ ꯑꯉꯥꯡꯅ ꯍꯩꯁꯤꯡ ꯁꯥꯅꯨꯀꯣ ꯑꯩ ꯏꯔꯨꯖꯕ ꯇꯜꯂꯤ ꯉꯍꯥꯟꯁꯨ ꯅꯪꯅ ꯏꯔꯨꯖꯔꯒ ꯑꯩ ꯏꯪꯃꯟꯗꯅ ꯅꯥꯒꯦ ꯇꯧꯏ ꯑꯩ ꯏꯔꯨꯖꯕ ꯇꯜꯂꯤ ꯑꯩ ꯉꯝꯃꯣꯏ ꯑꯗꯣ ꯏꯪꯗꯅꯕꯅꯦꯕ ꯑꯩꯅ ꯏꯁꯤꯡ ꯁꯥꯍꯟꯗꯣꯏꯁꯦ ꯐꯔꯦꯁꯦ ꯏꯆꯦ ꯑꯩ ꯆꯥꯛ ꯊꯣꯡꯈꯤꯒꯦ ꯑꯗꯨꯒꯅꯦ ꯍꯥꯎꯅ ꯆꯥꯊꯣꯛꯁꯦꯕ ꯏꯆꯦ ꯉꯥꯏꯍꯥꯛ ꯁꯥꯟꯅꯔꯝꯃꯨꯀꯣ ꯍꯣꯏ ꯅꯨꯡꯁꯤ ꯅꯨꯡꯁꯤ ꯆꯦ ꯅꯨꯡꯁꯤ ꯂꯩꯈꯤꯗꯕ꯭ꯔꯣ ꯁꯤꯗꯤ ꯄꯨꯔꯥ ꯕꯦꯔꯥꯅꯤꯍꯦ ꯏꯆꯦ ꯀꯕꯣꯛꯂꯩ ꯅꯨꯡꯁꯤ ꯂꯩꯈꯤꯗꯕ꯭ꯔꯣ ꯃꯤꯅ ꯏꯁꯩ ꯑꯃ ꯁꯨꯔ ꯀꯟꯅ ꯄꯥꯜꯂꯤꯉꯩꯁꯤꯗ ꯃꯨꯠꯀ ꯂꯣꯏ ꯀꯥꯏꯈ꯭ꯔꯦ ꯁ꯭ꯋꯥꯏꯁꯤꯗ ꯂꯩꯇꯦ ꯈꯜꯂꯕꯗꯤ ꯀꯗꯥꯏꯗ ꯂꯩꯒꯦ ꯌꯦꯡꯉꯨ ꯌꯥꯗ꯭ꯔꯣ ꯑꯉꯥꯎꯕꯁꯤꯗꯤ ꯍꯦ ꯑꯉꯥꯎꯕꯧ ꯑꯉꯥꯎꯕꯧ ꯑꯁ ꯃꯤꯒ ꯇꯥꯔꯝ ꯇꯣꯛꯑꯅꯤ ꯆꯠꯂꯨ ꯐꯔꯅꯤ ꯇꯥꯇꯣꯝꯕ ꯅꯨꯡꯁꯤ ꯀꯩ ꯂꯩꯔꯒꯦ ꯇꯥꯇꯣꯝꯕ ꯏꯅꯦ ꯁꯪꯕꯤꯅ ꯅꯃꯠꯀꯤ ꯁꯦꯟꯕꯤꯔꯨꯁꯣꯅ ꯂꯥꯛꯄꯅꯦ ꯑꯗꯨꯒ ꯍꯣꯔꯦꯟ ꯃꯈꯣꯏꯗ ꯑꯝꯇ ꯂꯥꯛꯑꯣꯅ ꯁꯣꯏꯔꯛꯄꯅꯦ ꯑꯗꯨ ꯍꯥꯏꯒꯦꯅ ꯂꯥꯛꯄꯅꯦ ꯅꯨꯡꯁꯤ ꯑꯩ ꯉꯁꯤꯗꯤ ꯆꯠꯂꯒꯦ ꯇꯥꯇꯣꯝꯕ ꯏꯅꯦꯗꯣ ꯍꯣꯔꯦꯟ ꯂꯥꯛꯑꯔꯣꯏꯒꯦ ꯍꯌꯦꯡ ꯑꯣꯏꯅ ꯉꯟꯅ ꯂꯥꯛꯑꯒꯦ ꯈꯔ ꯑꯝꯇ ꯍꯥꯏꯕꯤꯔꯝꯃꯣ ꯑꯩ ꯆꯥꯛꯀꯧꯕꯁꯨ ꯀꯨꯏꯗ꯭ꯔꯕꯅꯤꯅ ꯐꯤꯔꯣꯜ ꯁꯨꯗꯧꯁꯨ ꯌꯥꯝ ꯂꯩꯕ ꯌꯨꯝꯁꯤꯁꯨ ꯈꯔ ꯁꯦꯡꯗꯣꯛꯀꯦ ꯇꯧꯕꯅꯦ ꯅꯪ ꯈꯔ ꯑꯝꯇ ꯍꯥꯏꯕꯤꯔꯝꯃꯨꯀꯣ ꯍꯣꯏ ꯑꯗꯨꯕꯨꯗꯤ ꯍꯥꯏꯒꯦ ꯑꯗꯣ ꯗꯤꯋꯥꯂꯤ ꯃꯩ ꯊꯥꯟꯕ ꯂꯥꯛꯇꯣꯏꯅꯤꯀꯣ ꯑꯗꯨꯒ ꯃꯩ ꯌꯦꯡꯕꯁꯨ ꯆꯠꯂꯨꯁꯦ ꯅꯪꯅ ꯅꯨꯄꯥ ꯅꯪꯅ ꯅꯨꯄꯤ ꯅꯨꯄꯤꯒ ꯅꯨꯄꯥꯒ ꯅꯨꯄꯥꯒ ꯅꯨꯄꯤꯒ ꯍꯦ ꯅꯣꯏꯅꯤꯁꯦ ꯀꯣꯏꯅꯩꯔꯣ ꯅꯨꯡꯁꯤ ꯇꯣꯝꯕꯒ ꯅꯪꯒꯁꯦ ꯀꯣꯏꯅꯩꯔꯣ ꯏꯆꯦ ꯇꯨꯃꯤꯟ ꯑꯝꯇ ꯂꯩꯌꯨꯕ ꯃꯤ ꯊꯕꯛ ꯂꯥꯛꯄꯅꯦꯕ ꯆꯠꯂꯣꯁꯦ ꯑꯗꯣ ꯅꯣꯏꯅꯤꯁꯦ ꯀꯣꯏꯅꯩꯔꯕ ꯍꯣꯏꯕ
ꯀꯣꯏꯅꯔꯤꯅꯦꯕ ꯆꯠꯂꯣꯁꯦ ꯆꯠꯂꯣꯁꯦꯕ 누빠 꼬이나비 누빠 꼬이나비 누빠 꼬이나비 누빠 꼬이나비 따tomba ꯆꯠꯂꯣ ꯌꯥꯔꯦ ꯀꯣꯟꯅ ꯄꯥꯎ ꯐꯥꯎꯅꯔꯁꯦꯕ ꯃꯤ ꯏꯆꯦꯅ ꯍꯥꯏꯁꯦ ꯆꯨꯝꯗ꯭ꯔꯣ ꯑꯐꯕ ꯃꯅꯥꯎ ꯅꯨꯄꯥ ꯑꯃ ꯐꯪꯗꯣꯔꯦꯅ ꯍꯔꯥꯎꯖꯔꯤꯅꯦ ꯌꯥꯔꯦꯕ ꯅꯪꯅ ꯃꯔꯣꯟ ꯑꯃ ꯈꯨꯃꯥꯡ ꯆꯥꯎꯁꯜꯂꯛꯄꯅꯦ ꯑꯩꯗꯤꯕ ꯅꯪ ꯍꯦꯛ ꯂꯩꯍꯧꯔꯣ ꯑꯥꯏ ꯅꯨꯡꯁꯤ ꯑꯗꯨ ꯑꯣꯏꯔꯗꯤ ꯉꯁꯤ ꯁꯨꯡꯍꯟ ꯑꯩ ꯍꯜꯂꯔꯣꯏ ꯁꯨꯡꯍꯟ ꯑꯩ ꯍꯜꯂꯣꯏꯕ ꯈꯪꯅꯤꯕ ꯉꯁꯤꯗꯤ ꯈꯪꯅꯤꯕ ꯉꯁꯤꯗꯤ ꯁꯨꯡꯍꯟ ꯑꯩ ꯍꯜꯂꯣꯏꯕ ꯍꯦ ꯀꯩꯒꯤꯅꯣ ꯅꯪꯅ ꯑꯃꯨꯛ ꯐꯝꯊ ꯂꯩꯗꯣ ꯃꯤ ꯆꯥꯛ ꯏꯁꯤꯡ ꯊꯣꯡꯅꯕ ꯆꯥꯅꯕ ꯃꯇꯝꯁꯤꯗ ꯅꯌꯨꯝꯗ ꯆꯥꯛ ꯑꯝꯇ ꯊꯣꯡꯍꯧꯗ꯭ꯔꯕꯣ ꯆꯠꯂꯣꯅꯦ ꯍꯣꯏ ꯏꯆꯦ ꯑꯩꯈꯣꯏꯒꯤꯗꯣ ꯉꯁꯤ ꯊꯣꯡꯍꯧꯗ꯭ꯔꯦ ꯑꯗꯨꯅ ꯏꯆꯦ ꯍꯣꯏꯗ ꯉꯁꯤ ꯆꯥꯛ ꯈꯔ ꯆꯥꯖꯒꯦ ꯇꯧꯕ 누빠 ꯅꯪꯅ 누피기 tung 꾸이나 레이도 딴드러 쩔로네 나 삭도 앵디네 오 ngasi디 sunghan ai halaroye 하이마 쩔로네 마시디 에 이제 잘라기 ꯅꯨꯡꯁꯤ ꯃꯔꯣꯏꯗꯣ ꯈꯔ ꯃꯟꯁꯤꯜꯂꯛꯎ ꯍꯣꯏ ꯏꯅꯦ ꯑꯗꯨꯒ ꯐꯥꯟꯗꯨ ꯇꯩꯊꯣꯛꯑꯣ ꯏꯅꯦ ꯊꯕꯛ ꯑꯌꯥꯝꯕꯗꯤ ꯂꯣꯏꯅ ꯂꯣꯏꯔꯦ ꯍꯧꯖꯤꯛꯇꯤ ꯃꯤꯁꯨ ꯀꯌꯥ ꯂꯥꯛꯇꯕꯅꯤꯅ ꯑꯩ ꯆꯠꯂꯒꯦ ꯍꯣꯔꯦꯟ ꯑꯃꯨꯛ ꯂꯥꯛꯑꯒꯦ ꯏꯅꯦ ꯍꯣꯏ ꯆꯠꯂꯣ ꯆꯠꯂꯣ ꯑꯗꯣ ꯅꯪꯕꯨ ꯂꯨꯄꯥ ꯀꯌꯥ ꯄꯤ ꯍꯥꯏꯅꯣ ꯏꯅꯦ ꯉꯁꯤꯗꯤ ꯊꯕꯛꯁꯨ ꯀꯌꯥ ꯌꯥꯝꯗꯕꯅꯤ나 ꯕꯣꯔꯥ ꯑꯣꯏꯅ ꯈꯔ ꯄꯤꯕꯤꯔꯛꯑꯣ ꯍꯣꯔꯦꯟ ꯏꯆꯦ ꯀꯕꯣꯛ ꯂꯩꯅ ꯆꯥꯖꯅꯕ ꯁꯦ ꯏꯅꯦ ꯑꯗꯨꯗꯤ ꯑꯩ ꯆꯠꯂꯒꯦꯀꯣ ꯍꯣꯔꯦꯟ ꯑꯃꯨꯛ ꯂꯥꯛꯑꯒꯦ ꯍꯣꯏ ꯏꯅꯦ ꯍꯩ ꯃꯍꯤ 10 ꯄꯤꯕ ꯑꯝꯇ ꯄꯤꯕꯤꯔꯛꯑꯣ 이나마 부자기나 안강이 필요한 수도이바 아두가 이나마 타로기나 파우 닦아다바 아니 시디 타박이 안돼 पैसा वाना पिरकनी होरेन थेंगलापना सप्पयाय अदुगा इनेंगांबिगिना उसोकी थबकतो लोसिनगदाबा अदुना थबक खर चाविने पैसा खयाम पिरकनी अस कानादे इनेंगांबि होइदा चलुरगे इनामा 이남마우! 이남마! 미래 있다브로! 에 누시 ꯅꯪ ꯂꯥꯛꯑꯕꯣ ꯑꯩꯗꯤ ꯅꯪ ꯂꯥꯛꯑꯔꯣꯏꯗ꯭ꯔꯅ ꯈꯜꯂꯨꯔꯕꯅꯦ 이남마 마카롱기 이닝앙비 khoi기 우소ki thabo mayamda losilingayda thingdokre laaroigena khalamane inamana warokini khalmadagi ai laine ꯐꯔꯦ ꯐꯔꯦ ꯑꯗꯨꯗꯤ ꯅꯪ ꯂꯩꯔꯝꯃꯣ ꯏꯅꯝꯃ ꯐꯤꯔꯣꯜ ꯂꯧꯊꯣꯛꯈꯤꯒꯦꯀꯣ hoi inama sina zani duga siga sama ngasigidi lupa jahum sure asina mukaya pirak tuijano likpana ba sijuba ꯊꯕꯛꯅ ꯃꯔꯣ ꯑꯃ ꯁꯨꯅꯤꯡꯗ꯭ꯔꯤꯕ ꯑꯩꯅꯒ ꯃꯥꯒꯤ ꯅꯨꯄꯥ ꯑꯣꯏꯔꯝꯃꯗꯤ ꯃꯃꯥꯏꯗꯣ ꯈꯨꯇꯨꯝꯁꯤꯅꯅꯦ ꯕꯣꯕꯣꯞ ꯊꯤꯟꯖꯟꯗꯧꯅꯦ ꯅꯨꯡꯁꯤ ꯅꯨꯡꯁꯤ
ꯀꯩꯗꯧꯔꯒꯦ ꯅꯪꯕꯣ? 이나마 ꯁꯨꯝ 누ꯄꯥꯅ 하나가 ꯈꯠꯅꯕ ꯍꯧꯔꯛꯑꯁꯨ ꯃꯤꯅ ꯍꯦꯟꯖꯤꯟꯕ ꯉꯝꯗꯅꯕ ꯕꯣꯛꯁꯤꯡ ꯉꯥꯏꯍꯥꯛ ꯑꯣꯏꯔꯔꯝꯕꯅꯤꯗ. 이스, 아이디 바보 바칼루레네. 파레세, ꯊꯦꯡꯈ꯭ꯔꯅꯤ. ꯅꯪ ꯐꯤꯔꯣꯟꯗꯣ ꯁꯨꯗꯣꯛꯎꯔꯣ. 이나마, ꯅꯪ ꯆꯥꯛ ꯆꯔꯥ ꯋꯥꯅꯕ ꯆꯥꯛ ꯁꯦꯝꯕꯤꯔꯝꯒꯦꯀꯣ. ꯍꯣꯏ 이나마. ꯐꯔꯦ, ꯆꯠꯂꯣ.